ꯉꯁꯤ ꯑꯩꯈꯣꯏ ꯗꯦꯁꯥꯝꯒꯤ ꯊꯧꯃꯤꯁꯤꯡꯅ ꯍꯥꯏꯔꯤꯕ DMC TE ꯑꯁꯤꯒꯤ ꯄ꯭ꯔꯤꯟꯁꯤꯄꯥꯜꯒꯤ ꯑꯦꯗꯃꯤꯅꯤꯁꯇ꯭ꯔꯦꯇꯤꯚ ꯔꯨꯝ ꯑꯁꯤ ꯑꯩꯈꯣꯏ ꯉꯁꯤ ꯊꯣꯡ ꯂꯣꯟꯁꯤꯟꯖꯔꯦ, ꯑꯩꯈꯣꯏ ꯁꯣ ꯂꯣꯟꯁꯤꯟꯖꯔꯦ꯫ ꯑꯗꯨꯒ ꯃꯈꯥ ꯇꯥꯅꯁꯨ ꯃꯁꯤ ꯍꯥꯡꯕ ꯌꯥꯔꯣꯏ ꯍꯥꯏꯕꯒꯤ ꯑꯀꯟꯕ ꯋꯥꯐꯝ ꯑꯃꯁꯨ ꯏꯍꯥꯟ ꯍꯥꯟꯕ ꯑꯣꯏꯅ ꯑꯩꯅ ꯊꯝꯖꯔꯤ꯫ ꯃꯄꯨꯡ ꯑꯣꯏꯅ ꯀꯔꯤ ꯃꯔꯝꯒꯤꯗꯃꯛꯇ ꯍꯥꯏꯔꯤꯕꯁꯤ ꯁꯣ ꯂꯣꯟꯁꯤꯜꯂꯤꯅꯣ ꯍꯥꯏꯅ ꯌꯦꯡꯉꯛꯄ ꯃꯇꯝꯗ, ꯆꯍꯤ 15 ꯍꯦꯟꯅ ꯍꯥꯏꯔꯤꯕ ꯀꯣꯂꯦꯖ ꯑꯁꯤꯗ, DMC TE ꯑꯁꯤꯗ ꯔꯤꯒꯨꯂꯔ ꯄ꯭ꯔꯤꯟꯁꯤꯄꯥꯜ ꯍꯥꯞꯄ ꯉꯝꯗꯅ ꯂꯩꯔꯛꯄ, ꯑꯗꯨꯒ ꯃꯃꯥꯡꯗ ꯆꯍꯤ 14 ꯍꯦꯟꯅ, 14ꯔꯣꯝ ꯍꯥꯟꯅ ꯏꯟꯆꯥꯔꯖ ꯄ꯭ꯔꯤꯟꯁꯤꯄꯥꯜ ꯑꯣꯏꯔꯝꯕꯁꯦ, ꯃꯁꯤꯁꯨ NCTE ꯑꯃꯗꯤ UGCꯅ ꯄꯤꯕ ꯀ꯭ꯔꯥꯏꯇꯦꯔꯤꯌꯥ ꯁꯨꯔꯝꯗꯕꯅ ꯃꯔꯝ ꯑꯣꯏꯔꯀꯥꯟꯗ ꯗꯦꯁꯥꯝꯅꯁꯨ ꯍꯥꯏꯔꯤꯕ ꯑꯣꯖꯥ ꯑꯁꯦ ꯂꯧꯊꯣꯛꯈꯤꯒꯗꯕꯅꯤ ꯍꯥꯏꯅ ꯍꯥꯏꯖꯈ꯭ꯔꯕ ꯃꯇꯨꯡꯗ, ꯂꯩꯉꯥꯛ ꯑꯁꯤꯅ ꯍꯥꯏꯔꯤꯕ ꯑꯣꯖꯥꯁꯦ ꯂꯧꯊꯣꯛꯈ꯭ꯔꯕ ꯃꯇꯨꯡ, ꯌꯥꯝꯅ ꯅꯣꯛꯅꯤꯡꯂꯤꯕꯗꯤ, ꯏꯂꯤꯖꯤꯕꯤꯂꯤꯇꯤ ꯀ꯭ꯔꯥꯏꯇꯦꯔꯤꯌꯥ ꯁꯨꯗꯦ ꯍꯥꯏꯗꯨꯅ ꯑꯣꯖꯥ ꯑꯃꯃꯨꯛ ꯂꯧꯊꯣꯛꯈ꯭ꯔꯕ ꯃꯇꯨꯡꯗ, ꯀ꯭ꯔꯥꯏꯇꯦꯔꯤꯌꯥ ꯁꯨꯗꯕ ꯑꯣꯖꯥ ꯑꯃꯅ ꯑꯃꯨꯛ ꯏꯟꯆꯥꯔꯖ ꯄꯨꯍꯟꯕ ꯍꯥꯏꯕꯁꯦ, ꯃꯁꯤ ꯂꯩꯉꯥꯛ ꯑꯁꯤꯒꯤ ꯌꯥꯝꯅ ꯁꯤꯁꯇꯦꯃꯦꯇꯤꯛ ꯅꯥꯏꯗꯕ, ꯃꯊꯣꯡ ꯍꯨꯛꯇꯕ ꯑꯦꯇꯤꯇ꯭ꯌꯨꯠ ꯑꯃꯈꯛꯅꯤ ꯍꯥꯏꯅ ꯂꯧꯏ꯫ ꯃꯁꯤ ꯗꯦꯁꯥꯝꯅ ꯀꯩꯗꯧꯅꯨꯡꯗ ꯌꯥꯕ ꯉꯝꯂꯣꯏ꯫ ꯍꯧꯖꯤꯛ ꯍꯧꯖꯤꯛ ꯍꯥꯏꯔꯤꯕ DMC TE ꯑꯁꯤꯒꯤ ꯄ꯭ꯔꯤꯟꯁꯤꯄꯥꯜꯒꯤ ꯑꯣꯏꯅ ꯂꯩꯔꯤꯕ ꯑꯗꯨꯒꯨꯝꯕ ꯃꯥꯒꯤ ꯀ꯭ꯔꯥꯏꯇꯦꯔꯤꯌꯥꯗ ꯃꯥꯒꯤ ꯏꯁꯦꯟꯁꯤꯌꯦꯜ ꯀ꯭ꯋꯥꯂꯤꯐꯤꯀꯦꯁꯟ ꯑꯣꯏꯅ ꯑꯣꯏꯒꯗꯧꯔꯤꯕ ꯑꯗꯨꯒꯨꯝꯕ PhD ꯑꯁꯦ, ꯃꯁꯤ ꯂꯩꯉꯥꯛꯅ ꯀꯔꯤꯒꯨꯝꯕ ꯍꯤꯔꯝ ꯑꯃꯠꯇꯗ ꯃꯁꯛ ꯈꯪꯕ ꯂꯩꯇ꯭ꯔꯤ꯫ 2008ꯇ ꯍꯥꯏꯔꯤꯕ ꯑꯣꯖꯥ ꯑꯁꯤ PhD ꯂꯣꯏꯕ ꯇꯥꯔꯒꯁꯨ, ꯂꯩꯉꯥꯛꯀꯤ ꯑꯦꯝꯄ꯭ꯂꯣꯌꯤ ꯑꯃ ꯑꯣꯏꯕꯒꯤ, ꯂꯩꯉꯥꯛꯀꯤ ꯑꯣꯖꯥ ꯑꯃ ꯑꯣꯏꯕꯒꯤ ꯃꯍꯥꯛ ꯑꯁꯦ PhD ꯂꯣꯏꯔꯦ, ꯃꯍꯥꯛꯅ ꯂꯩꯔꯤꯕ PhDꯁꯦ ꯃꯁꯤ ꯃꯁꯛ ꯈꯪꯕꯒ ꯂꯣꯏꯅꯅ ꯂꯩꯉꯥꯛꯅ ꯏꯟꯀ꯭ꯔꯤꯃꯦꯟꯁꯨ ꯄꯤꯗꯅ, ꯀꯝꯗꯧꯅ ꯑꯁꯤꯒꯨꯝꯕ PhD qualified ꯑꯣꯏꯒꯗꯕ ꯑꯣꯖꯥ ꯑꯃꯗ ꯄꯤꯒꯗꯕ ꯑꯗꯨꯒꯨꯝꯕ ꯆꯥꯔꯖ ꯑꯁꯦ ꯄꯨꯍꯜꯂꯤꯕꯅꯣ ꯍꯥꯏꯕꯁꯤꯅꯤ꯫ ꯃꯔꯝ ꯑꯗꯨꯅ ꯃꯇꯝ ꯃꯇꯝꯒꯤ ꯌꯥꯅ ꯌꯥꯅꯕ ꯄꯪꯇꯧꯅ ꯇꯧꯕꯒꯤ ꯊꯧꯑꯣꯡ ꯑꯁꯦ ꯑꯩꯈꯣꯏ ꯃꯈꯥ ꯇꯥꯅ ꯇꯧꯔꯛꯄ ꯌꯥꯔꯣꯏ꯫ ꯃꯁꯤꯒꯤꯗꯃꯛꯇ ꯆꯞ ꯆꯥꯅ ꯊꯦꯡꯅꯒꯅꯤ꯫ ꯃꯃꯥꯡꯗꯁꯨ ꯅꯤꯡꯁꯤꯡꯕ ꯌꯥꯕꯗꯤ, 2017ꯗ NCTEꯒꯤ ꯒꯥꯏꯗꯂꯥꯏꯟꯒꯤ ꯋꯥꯡꯃꯗ ꯑꯁꯤꯒꯨꯝꯕ ꯒꯦꯁ ꯐꯦꯀꯜꯇꯤ ꯀꯌꯥ ꯃꯔꯨꯝ ꯑꯃꯈꯛ ꯍꯥꯞꯆꯤꯟꯈꯤ꯫ ꯃꯁꯤꯁꯤꯅ ꯃꯔꯝ ꯑꯣꯏꯔꯀꯥꯟꯗ ꯍꯧꯖꯤꯛ ꯍꯧꯖꯤꯛ 2020-21ꯒꯤ ꯁꯦꯁꯟ ꯑꯁꯤꯗꯁꯨ ꯕꯤꯑꯦꯗꯀꯤ ꯀꯣꯔꯁ ꯑꯁꯤ ꯍꯥꯡꯕ ꯌꯥꯗꯅ ꯍꯧꯖꯤꯛ ꯀꯛꯂꯒ ꯂꯩꯔꯤꯕꯅꯤ꯫ ꯃꯁꯤꯒꯤ ꯔꯦꯁꯄꯣꯟꯁꯤꯕꯤꯂꯤꯇꯤ ꯈꯨꯗꯤꯡꯃꯛꯁꯨ ꯄꯥꯜꯂꯤꯕ ꯂꯩꯉꯥꯛ ꯃꯄꯨꯡ ꯑꯣꯏꯅ ꯏꯖꯨꯀꯦꯁꯟ ꯃꯤꯅꯤꯁꯇꯔꯅ ꯄꯨꯒꯗꯕꯅꯤ ꯍꯥꯏꯕꯁꯤꯅꯤ꯫ ꯑꯗꯨꯒ ꯍꯧꯖꯤꯛ ꯍꯧꯖꯤꯛ ꯋꯥꯠꯂꯤꯕ ꯑꯩꯈꯣꯏꯒꯤ ꯔꯤꯒꯨꯂꯔ ꯐꯦꯀꯜꯇꯤꯁꯤꯡ ꯑꯃꯗꯤ ꯄ꯭ꯔꯤꯟꯁꯤꯄꯥꯜ ꯌꯥꯎꯅ ꯔꯤꯒꯨꯂꯔ ꯑꯩꯈꯣꯏꯒꯤ ꯄꯣꯁꯁꯤꯡꯁꯦ ꯃꯁꯤ ꯍꯥꯞꯇꯨꯅ ꯍꯥꯏꯔꯤꯕ DMC TEꯁꯦ ꯃꯨꯠꯈꯤꯒꯗꯕꯗꯒꯤ ꯑꯩꯈꯣꯏ ꯀꯜꯍꯧꯅꯕ ꯍꯣꯠꯅꯁꯤ꯫ ꯃꯔꯝ ꯑꯗꯨꯅ DMC TEꯕꯨ ꯑꯩꯈꯣꯏ ꯀꯜꯍꯧꯅꯅꯕꯒꯤꯗꯃꯛꯇ ꯍꯥꯏꯔꯤꯕ ꯗꯦꯁꯥꯝꯅ ꯆꯪꯁꯤꯜꯂꯛꯄ ꯃꯈꯜ ꯃꯈꯥ ꯀꯌꯥꯒꯤ ꯈꯣꯡꯖꯪꯒꯤ ꯁꯔꯨꯛ ꯑꯃ ꯑꯣꯏꯅ ꯉꯁꯤꯒꯤ ꯁꯣ ꯂꯣꯟꯁꯤꯟꯕꯒꯤ ꯈꯣꯡꯖꯪꯗ ꯆꯪꯁꯤꯜꯂꯛꯄꯅꯤ꯫ ꯃꯈꯥ ꯇꯥꯅꯁꯨ ꯑꯊꯨꯕ ꯃꯇꯝꯗ ꯀ꯭ꯔꯥꯏꯇꯦꯔꯤꯌꯥ ꯐꯨꯜꯐꯤꯜ ꯇꯧꯍꯜꯂꯀꯥꯟꯗ ꯌꯥꯝꯅ ꯇꯔꯨ ꯇꯁꯦꯡꯕ ꯑꯗꯨꯒꯨꯝꯕ DMCTEꯒꯤ ꯄ꯭ꯔꯤꯟꯁꯤꯄꯥꯜ ꯏꯟꯆꯥꯔꯖ ꯑꯣꯏꯕ ꯇꯥꯔꯒꯁꯨ ꯃꯥꯒꯤ ꯀ꯭ꯔꯥꯏꯇꯦꯔꯤꯌꯥ ꯁꯨꯕ ꯑꯣꯖꯥ ꯑꯃꯅ, ꯅꯠꯇ꯭ꯔꯦ ꯍꯥꯏꯔꯒꯅ ꯂꯩꯉꯥꯛꯅ ꯃꯈꯣꯏꯒꯤ PhD ꯑꯗꯣ ꯃꯗꯨꯕꯨ ꯌꯥꯝꯅ ꯃꯌꯦꯛ ꯁꯦꯡꯅ ꯃꯁꯛ ꯈꯪꯕꯤꯕꯒ ꯂꯣꯏꯅꯅ ꯑꯣꯖꯥ ꯑꯃꯗ ꯊꯝꯒꯗꯕ, PhD ꯂꯣꯏꯔꯕ ꯑꯣꯖꯥ ꯑꯃꯗ ꯊꯝꯒꯗꯕ ꯏꯀꯥꯏ ꯈꯨꯝꯅꯕꯁꯤꯡ, ꯏꯟꯀ꯭ꯔꯤꯃꯦꯟꯠꯁꯤꯡꯗꯣ ꯃꯗꯨ ꯍꯥꯟꯅ ꯄꯤꯊꯣꯛꯄꯤꯔꯕ ꯃꯇꯨꯡꯗ ꯍꯥꯏꯔꯤꯕꯁꯦ DMCTEꯒꯤ ꯄ꯭ꯔꯤꯟꯁꯤꯄꯥꯜ ꯑꯣꯏꯅ ꯄꯨꯍꯟꯕꯗꯤ ꯌꯥꯒꯅꯤ꯫ ꯃꯗꯨ ꯅꯠꯇꯕ ꯇꯥꯔꯒꯗꯤ ꯃꯊꯣꯡ ꯃꯔꯝ ꯈꯪꯗꯅ ꯉꯥꯏꯍꯥꯛ ꯉꯥꯏꯍꯥꯛꯀꯤ ꯄꯪꯇꯧꯗ ꯇꯧꯕ ꯇꯥꯔꯒꯗꯤ ꯃꯗꯨꯒꯤꯗꯨꯃ ꯗꯦꯁꯥꯝꯅ ꯀꯩꯗꯧꯅꯨꯡꯗ ꯌꯥꯕ ꯉꯝꯂꯣꯏ ꯍꯥꯏꯕꯁꯤꯅꯤ꯫ ꯍꯤꯔꯝ ꯑꯁꯤꯗ ꯂꯩꯉꯥꯛ ꯑꯁꯤꯅ ꯇꯥꯁꯤꯟ ꯎꯁꯤꯟꯅꯗꯅ ꯑꯗꯨꯃꯛ ꯇꯨꯃꯤꯟꯅ ꯄꯪꯌꯦꯡꯗ ꯌꯦꯡꯗꯨꯅ ꯂꯩꯕꯒꯤ ꯊꯧꯑꯣꯡ ꯑꯃꯈꯛ ꯇꯧꯔꯛꯄ ꯇꯥꯔꯒꯗꯤ ꯃꯗꯨ ꯁꯨꯡꯌꯥ ꯌꯥꯕ ꯉꯝꯂꯣꯏ꯫ ꯑꯦꯔꯣꯄ꯭ꯂꯦꯟ ꯄꯥꯏꯗ ꯄꯥꯏꯍꯜꯂꯨ, ꯄꯥꯏꯔꯕ ꯃꯇꯨꯡꯗ ꯊꯥꯎ ꯍꯥꯞꯄꯛꯀꯦ ꯍꯥꯏꯅ ꯈꯟꯕꯒꯤ ꯂꯩꯉꯥꯛ ꯑꯁꯦ ꯃꯁꯤ ꯌꯥꯝ ꯊꯨꯅ ꯑꯊꯨꯕ ꯃꯇꯝꯗ ꯃꯗꯨꯒꯤ ꯊꯕꯛ ꯈꯨꯇꯧꯒꯤ ꯑꯦꯇꯤꯇ꯭ꯌꯨꯠ ꯑꯁꯦ ꯃꯁꯤ ꯍꯣꯡꯗꯣꯛꯀꯗꯕꯅꯤ, ꯁꯤꯁꯇꯦꯃꯦꯇꯤꯛ ꯅꯥꯏꯅ ꯆꯨꯝꯅ ꯇꯧꯒꯗꯕꯅꯤ ꯍꯥꯏꯕ ꯋꯥꯐꯝ ꯑꯁꯤꯅꯤ꯫